ꯀꯌꯥꯝ ꯋꯥꯠꯂꯤ ꯍꯥꯏꯔꯛꯀꯦꯕ? ꯏꯕꯦꯝꯃ, ꯅꯕꯥꯅꯤ ꯃꯃꯥ ꯋꯥ ꯍꯥꯏꯒꯦ꯫ ꯃꯃꯥꯒꯤ ꯍꯣꯔꯦꯟ ꯏꯃꯥꯟꯅꯕꯤ ꯃꯔꯨꯞ ꯇꯤꯟꯅꯅꯕ ꯃꯤ ꯃꯌꯥꯝ ꯂꯥꯛꯀꯅꯤ꯫ ꯑꯗꯅꯦ ꯈꯪꯕ꯭ꯔꯥ, ꯃꯣꯏ ꯂꯥꯛꯄ ꯃꯇꯝꯗ ꯏꯃꯥ ꯏꯆꯥ ꯑꯍꯨꯝꯁꯦ ꯄꯩꯁꯥ ꯌꯥꯝ ꯄꯥꯏꯕ ꯑꯗꯨꯅꯅꯦ, ꯍꯣꯔꯦꯟꯅꯦ ꯆꯥꯛ ꯃꯇꯝꯗꯅꯦ, ꯑꯁꯥꯝꯒꯤ ꯆꯥꯔꯥ, ꯄꯟꯖꯥꯕꯀꯤ ꯆꯥꯔꯥꯅ ꯍꯪꯉꯛꯀꯗꯕ꯫ ꯑꯗꯨꯒ ꯁꯦꯝ ꯄꯨꯊꯣꯔꯛꯑꯣ ꯍꯥꯏꯕ ꯃꯇꯝꯗꯅꯅꯦ, ꯑꯃꯦꯔꯤꯀꯥꯒꯤ ꯁꯦꯝꯂꯥ, ꯀꯥꯁꯃꯤꯔꯒꯤ ꯁꯦꯝꯂꯥꯅ ꯍꯪꯉꯛꯀꯗꯕ꯫ ꯈꯪꯉꯦꯀꯣ? ꯍꯥꯏꯁꯦ ꯒ꯭ꯌꯥꯟ ꯇꯥꯕ꯭ꯔꯥ? ꯑꯧ꯫ ꯍꯣꯔꯦꯟꯅꯦ ꯁꯣꯏꯕ ꯌꯥꯗꯦꯀꯣ꯫ ꯃꯤ ꯃꯥꯡꯗꯒ ꯁꯣꯏꯔꯗꯤ ꯏꯃꯥꯗꯤ ꯂꯣꯏꯔꯦ꯫ ꯁꯣꯏꯕ ꯌꯥꯗꯦ꯫ ꯃꯃꯥ, ꯑꯩꯈꯣꯏꯗꯤ ꯄꯩꯁꯥ ꯌꯥꯝ ꯄꯥꯏꯕ ꯁꯥꯗꯣꯏꯔꯣ? ꯁꯥꯗꯣꯏꯅꯦ, ꯁꯥꯗꯣꯏꯅꯦ꯫ ꯍꯩꯃꯥ, ꯃꯌꯥꯝ ꯌꯧꯔꯛꯑꯦꯗꯅ꯫ ꯂꯥꯛꯑꯣ, ꯂꯥꯛꯑꯣ, ꯐꯝꯃꯣ ꯂꯥꯛꯑꯣ꯫ ꯁꯤꯗ ꯁꯤꯠꯁꯤ꯫ ꯑꯗꯨꯗꯤ ꯃꯌꯥꯝ ꯉꯥꯏꯕ ꯑꯣꯏꯅ ꯆꯥ ꯊꯛꯁꯦ꯫ ꯇꯣꯝꯊꯤꯟ, ꯂꯟꯆꯦꯟꯕꯤ, ꯂꯥꯛꯑꯣ, ꯂꯥꯛꯑꯣ꯫ ꯀꯩꯅꯣꯝꯇ ꯍꯥꯏꯒꯦ꯫ ꯃꯃꯥ꯫ ꯌꯦꯡꯉꯣ, ꯅꯣꯏ ꯃꯃꯤ ꯍꯣꯏ ꯃꯌꯥꯝ ꯂꯥꯛꯏꯁꯦ, ꯁꯤꯒꯤ ꯊꯛꯅꯅꯕ ꯆꯥ ꯄꯨꯊꯣꯔꯛꯑꯣ꯫ ꯃꯃꯥ, ꯀꯔꯝꯕ ꯆꯥꯅꯣ? ꯄꯟꯖꯥꯕꯤ ꯆꯥꯔꯥ, ꯑꯁꯥꯝꯒꯤ ꯆꯥꯔꯣ? ꯅꯣꯏ ꯃꯃꯤ ꯍꯣꯏꯗꯤ ꯄꯟꯖꯥꯕꯀꯤ ꯆꯥ ꯊꯛꯇꯕꯅꯤ, ꯑꯁꯥꯝꯒꯤꯗꯣ ꯑꯣꯏꯅ ꯄꯨꯊꯣꯔꯛꯑꯣ꯫ ꯏꯆꯦ ꯍꯣꯏꯗꯤ ꯌꯥꯝ ꯅꯨꯡꯉꯥꯏꯅ ꯃꯥꯜꯂꯦ꯫ ꯄꯩꯁꯥꯒꯁꯦ ꯌꯥꯝ ꯄꯥꯏꯕ ꯃꯥꯜꯂꯦ꯫ ꯌꯥꯝ ꯄꯥꯏꯕ ꯄꯣꯠꯅꯤꯗ꯫ ꯅꯣꯏꯒꯤ ꯅꯇꯩꯗꯣ ꯃꯥꯒꯤ ꯃꯈꯥꯗ ꯃꯤ 10-20 ꯊꯕꯛ ꯇꯧꯋꯦ꯫ ꯍꯣꯏ꯫ ꯑꯗꯣ ꯕꯦꯁꯅꯥ, ꯅꯣꯏ ꯅꯨꯄꯥꯗꯤ ꯊꯕꯛ ꯇꯧꯕꯅꯦ? ꯑꯩꯈꯣꯏ ꯇꯥꯃꯣꯗꯤ ꯌꯥꯝ ꯆꯥꯎꯅ ꯊꯕꯛ ꯇꯧꯈ꯭ꯔ ꯄꯣꯠꯅꯤꯗ꯫ ꯃꯥꯒꯤ ꯃꯈꯥꯗ ꯃꯤ 100-200ꯃꯨꯛ ꯂꯩꯔꯒ ꯊꯕꯛ ꯇꯧꯔꯤ꯫ ꯑꯗꯨ ꯀꯔꯤꯅꯣ ꯍꯥꯏꯅꯤꯡꯉꯤꯁꯤ? ꯀꯔꯝꯕꯗ ꯄꯣꯠꯅꯣ? ꯏꯟꯖꯤꯅꯤꯌꯥꯔꯅꯦ꯫ ꯅꯣꯏ ꯅꯣꯏꯒꯤꯁꯨ ꯅꯣꯏ ꯍꯥꯏꯅꯔꯛꯎ ꯀꯩꯅꯣ? ꯁ꯭ꯋꯥꯏꯗꯒ ꯇꯧꯗꯦ, ꯂꯟꯗꯟꯗꯅꯦ ꯅꯪ ꯇꯧꯗꯦ꯫ ꯑꯗꯨꯕꯨ ꯀꯩ ꯊꯕꯛꯅꯣ ꯍꯥꯏꯁꯤꯕꯣ? ꯑꯇꯩ ꯅꯠꯇꯦꯗ, ꯗ꯭ꯔꯥꯏꯚꯔ꯫ ꯍꯣꯏ, ꯊꯝꯃꯣ, ꯁꯤꯗ ꯊꯝꯃꯣ꯫ ꯃꯌꯥꯝ, ꯑꯁꯥꯝꯒꯤ ꯆꯥꯁꯦ ꯃꯍꯥꯎ ꯌꯦꯡꯁꯦ꯫ ꯄꯥꯏꯌꯨ, ꯄꯥꯏꯌꯨ, ꯑꯃꯃꯝ ꯄꯥꯏꯌꯨ꯫ ꯀꯥꯏꯔꯨꯅꯨ꯫ ꯃꯥꯒꯤ ꯃꯤꯛꯁꯦ ꯐꯖꯗ꯭ꯔꯥ? ꯑꯩꯗꯤ ꯄꯥꯝꯕꯅ ꯁꯤꯔꯦꯕ꯫ ꯐꯖꯗ꯭ꯔꯥ? ꯐꯖꯩ, ꯐꯖꯩ꯫ ꯏꯆꯦꯃ, ꯁꯤ ꯐꯂꯥꯡ ꯃꯆꯨꯁꯦ ꯊꯣꯛꯅ ꯐꯖꯈ꯭ꯔꯦꯗ꯫ ꯐꯖꯕꯅꯤ, ꯐꯖꯕꯅꯤ꯫ ꯁꯥꯕꯅ ꯂꯣꯏꯔꯦ꯫ ꯅꯣꯏꯒꯤ ꯌꯨꯝꯁꯦ ꯌꯥꯝ ꯁꯥꯏ꯫ ꯑꯩ ꯈꯨꯖꯤꯁꯦ ꯀꯛꯊꯣꯛꯀꯦ꯫ ꯐꯖꯔꯦꯗ ꯑꯗꯨꯝ꯫ ꯍꯨꯃꯥꯡꯅ ꯍꯨꯃꯥꯡ ꯁꯧꯒꯠꯂꯦ꯫ ꯃꯌꯥꯝ, ꯂꯤꯛꯁꯦ ꯂꯧꯊꯣꯛꯑꯒꯦꯗꯣ꯫ ꯊꯝꯖꯤꯜꯂꯨꯈꯤꯒꯦ ꯑꯝꯇ꯫ ꯇꯣꯛꯑꯒꯦꯗ꯫ ꯍꯥꯏꯃ, ꯑꯩꯗꯤ ꯋꯥꯔꯤꯗ ꯏꯀꯥꯎꯕꯨ ꯀꯥꯎꯔꯦ꯫ ꯃꯌꯥꯝ, ꯁꯦꯝ ꯂꯩꯌꯦ, ꯁꯦꯝ ꯆꯥꯁꯦ꯫ ꯑꯣ, ꯂꯟꯆꯦꯟꯕꯤ! ꯂꯟꯆꯦꯟꯕꯤ! ꯂꯥꯛꯑꯣ, ꯂꯥꯛꯑꯣ, ꯃꯃꯥ ꯋꯥ ꯍꯥꯏꯒꯦ꯫ ꯑꯩꯈꯣꯏꯒꯤ ꯏꯃꯨꯡꯗꯅꯦ, ꯑꯩꯅ ꯁꯦꯝ ꯊꯝꯃꯝꯕꯅꯤ꯫ ꯁꯦꯝꯗꯣ ꯄꯨꯊꯣꯔꯛꯑꯣ ꯆꯠꯂꯣ꯫ ꯀꯔꯝꯕ ꯁꯦꯝꯅꯣ? ꯑꯃꯦꯔꯤꯀꯥꯒꯤꯔꯥ, ꯑꯐ꯭ꯔꯤꯀꯥꯒꯤꯔꯥ? ꯑꯁ, ꯅꯣꯏ ꯃꯃꯤ ꯍꯣꯏꯗꯤꯅꯦ, ꯑꯃꯦꯔꯤꯀꯥꯒꯤꯗꯣ ꯆꯥꯗꯕꯅꯤ꯫ ꯑꯐ꯭ꯔꯤꯀꯥꯒꯤꯗꯨꯗ ꯄꯨꯊꯣꯔꯛꯑꯣ꯫ ꯑꯗꯨꯝ ꯑꯗꯣ ꯄꯤꯖꯒꯦ꯫ ꯆꯣ, ꯆꯣ꯫ ꯏꯃꯥ, ꯇꯥꯃꯣꯁꯨ ꯁꯛ ꯈꯪꯅꯒꯦ ꯀꯧꯊꯣꯔꯛꯎꯗꯅ꯫ ꯍꯣꯏꯅꯦ, ꯏꯆꯦꯃ, ꯇꯥꯃꯣꯗꯣ ꯀꯧꯊꯣꯛꯄꯤꯔꯛꯑꯣ꯫ ꯃꯤ, ꯇꯣꯝꯊꯤꯟ, ꯂꯥꯎ, ꯂꯥꯎ꯫ ꯂꯥꯎ, ꯋꯥ ꯍꯪꯒꯦ, ꯂꯥꯎ꯫ ꯑꯗꯨꯗꯤ ꯃꯃꯥ꯫ ꯅꯣꯏ ꯅꯃꯥꯗꯣ ꯀꯧꯊꯣꯔꯛꯑꯣ ꯆꯠꯂꯣ, ꯃꯌꯥꯝ ꯃꯁꯛ ꯈꯪꯅꯒꯦ꯫ ꯃꯃꯥ, ꯀꯔꯝꯕ ꯕꯕꯥꯅꯣ? ꯑꯗꯨ ꯍꯥꯏꯅ ꯋꯥꯔꯥ? ꯑꯩꯅ ꯉꯁꯥꯏ ꯇꯥꯛꯄ ꯌꯥꯎꯈꯤꯗ, ꯍꯥ? ꯃꯃꯥ, ꯁꯣꯔꯤ! ꯀꯔꯤꯒꯤ ꯁꯣꯔꯤ?